ngasi 91.2 Diamond Radio Channel asida ekhoina hauji pangthokchariba Diamond Radio Channel asigi sumang festival ama haukiba January gi tang 13 tagi ngasi phawba leptana sathajarak pangasigi marini chanba numit asida ekhoina Nongin Artist Association gi lila ngasi mafam asida utpigadori aduga lila utringai gi mangoinana ekhoina festival asigi manung channa ekhoi gi artist sing khara unajaraga ngasigi mari leinana wari watai sanajabagi thoromama Diamond Radio da khoina sandokchaba ahan mamuktada Tabiri Bamadi YouTube ki Kutangdi Yangbiri Singbu James Hagurjamna Han Mokta Taramokchari Loina Studio the Lingson Birakpa Kuigi Dave Kangimbam Kuigi Lilaroi Film Kayada Amadi Lila Kayada Ubikraba Kuigi Lilaroi Sibusu Studio the Lingson Birwasigi Han Mokta Tagachari. Thank you, Tamo. Nasigi Kuigi Pangtuli was Sumang Kumi Sumang Lila Sida Kari role no lobby do sing a Kuigi Lila Singa Sisana Dubila Sigita. Tamo in the Luxus Sigi Kano Kuigi. Koi kai hani koi ingong jaba pakhang amagi role ne yamna USA daga leiraga Manipur da halakanda chanabi khang daba adu yamna romantic haibai tare adu mokoi nungsi basi su nungsi raga di dare adu straight ta nungsi topna thingilakpada adi kaimta mo logde habigi type ta adumba oiba role amane logjaise yam ngai aduga horen lila si hanga sokina mapumoi ba khangane aduga kari puning da phawbi akoi siguma sumang komai ama khak imphal da sum tawbase natabi da koina lojing da puthajarak pase kari phawbi artist amoina kari ne na masi da puning da kai masi da yam jati da yam ti nungai ba akoi gi yam thi ne ja da puning da yam nungai jaba festival haidi akoi gi ada sumang la sanglen da makang tawba ko sumaina chahi mda ni ka tawba ni tham festival adedi kalai state kalagi adumaina leibse sina tab akoi gi somda khoigi putharaga haidi somda yam phajana khoigi festival ga chapmana na chinbibse yam tina nungai je ai oibo mot yam nungai je masimaga aduga khoigi sigumba ngasigi sanaga dubila se lila aiba kanano amsi khoi Ojit Kumar Laisam maina Ojit Kumar Laisam lila se direction na kana to direction je khoigi halwarba khoigi Oja Borot na lila se aduga state kala academy gi kari lila handaki se kari thopi ge dori handaki se tamo handaki se khoi Oja Dinesh Tongbam ne iba khoigi tamda chalo haiba lila ma khoi utkani yam kana practice tawjari lila se akoina madu phongba nangamaga de akoina mafam se unarba ne sem sajabane dubu hena phajana na ba haitare madugi kan hona jaba maram sina miyam da kitang utpanu ngaitre na Oja sing na tapirak patagi lila se koina madu hongdong hongjin amakha tawjari haijari bako aduga akhoi sigumba lila ki tongan ma makhal kaya sida kumbiri ba role kaya marum kungre haujik se akhoi gi kumbining ba role khara kari sabining ba hidi akhoi gi ayam be hero som saraga so haitare hero na tab to kari role ga di sabining ba laiga akhoi gi puning sum khanjabada aina sajining ba role se akhoi gi waga ngangang da ba akhoi gi action gumba akhoi gi kari hani English film gi type da balance da khoi wangang da ba no aga koi action du na khoi bet ne have tak podo have the no pe ka tor mi je da doi da ka pa do adum ba ke role je dum yam sa jini ada hauzik pe ma se khoi writer da ga de gi khoi gi lila ibiri bo sa sing da ga sigum am ta ga ibio sigum am pa mi ga na phongdok ki bi le biro sa sing da ga masi ta se mak ti hoji phawdi le je de adu bo ai gi puminari ba ai gi oja sakla ba sing senior artist sing je moi de happy sum kang thok pu de ai balance saning ba balance ne yam cham ba na ta ba yam haidi masakti khoi gi yamna kaim tawjadaba malaga magi activities da khoi direct balance haibdo adugi potu utpa adugumdu yam pamjai na dum wari di sai hoi role se khoi gi chamana ba role nu sum leiba sin nataba ko makhan gi tongan ba role sing se dum on ba sudum pai haijari ba ko sum lila amada sum hero rela amada sum hero sin nataba ko artist sing sti loina ba kan mu sa ba ngau bung sa ba tongan ba so khoi khara ugre ana khoina lila punmin na ringe de su phasa lila khara ugre aduga to hen dopa ꯑꯩꯈꯣꯏꯒꯤ ꯈꯨꯗꯛꯀꯤ ꯑꯣꯏꯕ ꯂꯩꯕꯥꯛꯀꯤ ꯏꯁꯨ ꯑꯃꯗ ꯂꯥꯛꯀꯥꯟꯗ ꯑꯩꯈꯣꯏꯒꯤ ꯂꯤꯂꯥꯁꯦ ꯈꯪꯍꯧꯗꯅꯒ ꯊꯤꯡꯖꯤꯟꯈꯤꯕ ꯈꯪꯍꯧꯗꯅ ꯍꯥꯏꯗꯣꯛꯇꯅ ꯍꯥꯏꯇꯥꯔꯦ ꯑꯩꯈꯣꯏ ꯌꯥꯝ ꯈꯪꯍꯧꯗꯕ ꯁꯨꯝ ꯏꯔꯥꯡ ꯑꯃ ꯂꯥꯛꯑꯦꯀꯣ ꯄꯥꯠ ꯍꯦꯛꯇ ꯊꯤꯡꯖꯤꯟꯈꯤꯕ ꯁꯨꯃꯥꯏꯅ ꯇꯧꯕꯁꯦ ꯑꯋꯥ ꯑꯅꯥ ꯃꯌꯥꯝ ꯇꯥꯏ ꯄꯨꯛꯅꯤꯡꯗ ꯀꯔꯤ ꯐꯥꯎꯏ ꯂꯤꯂꯥꯔꯣꯏ ꯑꯃ ꯑꯣꯏꯅ ꯇꯁꯦꯡꯅ ꯍꯥꯏꯔꯒꯗꯤ ꯃꯁꯤ ꯑꯩꯈꯣꯏꯗꯤ ꯀꯔꯤ ꯎꯄꯥꯏ ꯂꯩ ꯍꯥꯏꯕꯗꯤ ꯏꯆꯝ ꯆꯝꯕ ꯑꯩꯈꯣꯏ ꯑꯥꯔꯇꯤꯁ ꯃꯆꯥ ꯑꯃꯅꯤ ꯑꯩꯈꯣꯏꯅ ꯀꯔꯤ ꯍꯥꯏꯕꯗ ꯀꯩꯁꯨ ꯑꯩꯈꯣꯏꯅ ꯑꯇꯣꯞꯄꯗ ꯍꯥꯏꯗꯤ ꯀꯔꯤꯕꯨ ꯍꯥꯏꯅꯤ ꯍꯥꯏꯗꯤ ꯉꯝꯕ ꯄꯣꯠ ꯅꯠꯇꯕꯅꯤꯅꯀꯣ ꯑꯗꯨ ꯑꯣꯏꯔꯒꯁꯨ ꯃꯁꯤꯃꯛꯇꯤ ꯑꯩꯈꯣꯏ ꯑꯥꯔꯇꯤꯁ ꯑꯃ ꯑꯣꯏꯖꯕꯅꯤꯅ ꯃꯁꯤ ꯑꯩꯈꯣꯏꯅ ꯃꯁꯤꯅ ꯍꯤꯡꯉꯒ ꯆꯥꯖꯕ ꯑꯥꯔꯇꯤꯁ ꯃꯌꯥꯝ ꯑꯃꯁꯨ ꯂꯩ ꯃꯁꯤ ꯑꯩꯈꯣꯏ ꯍꯥꯏꯗꯤ ꯃꯁꯤ ꯄꯨꯔꯥ ꯊꯤꯡꯖꯤꯟꯕꯤꯈꯤ ꯇꯥꯔꯒꯗꯤ ꯑꯩꯈꯣꯏ ꯀꯔꯤ ꯀꯃꯥꯏꯅ ꯇꯧꯔꯒ ꯆꯥꯒꯅꯤ ꯑꯗꯨꯒꯨꯝꯕꯒꯤ ꯄ꯭ꯔꯣꯕ꯭ꯂꯦꯝ ꯈꯔꯁꯨ ꯊꯦꯡꯅꯕ ꯑꯗꯩꯗꯤ ꯃꯁꯤꯃꯛ ꯗꯥꯏꯔꯦꯛꯃꯛ ꯊꯤꯡꯗ꯭ꯔꯒꯁꯨ ꯑꯩꯈꯣꯏꯒꯤ ꯈꯤꯇꯪ ꯇꯥꯟꯅꯔꯒꯀꯣ ꯑꯣꯊꯣꯔꯤꯇꯤꯁꯤꯡꯒ ꯇꯥꯟꯅꯔꯒ ꯀꯪꯍꯩ ꯇꯥꯟꯅꯔꯒ ꯈꯤꯇꯪ ꯂꯤꯂꯥꯁꯤ ꯈꯤꯇꯪ ꯀꯛꯊꯔꯒꯀꯣ ꯅꯨꯡꯗꯥꯡꯒꯤ ꯁꯔꯨꯛꯁꯦ ꯑꯩꯈꯣꯏ ꯁꯤ ꯅꯨꯡꯗꯥꯡꯗ ꯑꯩꯈꯣꯏ ꯁꯨꯃꯥꯏꯅ ꯂꯤꯂꯥ ꯇꯧꯕ ꯌꯥꯗꯦ ꯍꯥꯏꯔꯒꯁꯨ ꯅꯨꯡꯊꯤꯟꯒꯤ ꯁꯔꯨꯛꯁꯤꯗ ꯑꯃ ꯑꯅꯤ ꯁꯨꯝ ꯆꯠꯄ ꯌꯥꯕꯒꯤ
ꯆꯥꯟꯁ ꯄꯤꯕꯤꯔꯒꯗꯤ ꯑꯩꯈꯣꯏ ꯑꯥꯔꯇꯤꯁꯁꯤꯡ ꯌꯥꯝ ꯅꯨꯡꯉꯥꯏꯖꯅꯤ ꯍꯥꯏꯖꯔꯤꯕ ꯍꯣꯏ ꯇꯦꯟꯁꯤꯟꯖꯔꯒ ꯄꯨꯔꯥ ꯂꯤꯂꯥꯒꯤ ꯀꯨꯝꯍꯩ ꯍꯔꯥꯎꯒꯤ ꯃꯑꯣꯡꯗ ꯊꯤꯡꯈ꯭ꯔꯒꯁꯨ ꯃꯁꯤ ꯑꯩꯈꯣꯏꯒꯤ ꯇꯥꯡꯀꯛ ꯑꯃ ꯅꯨꯡꯊꯤꯟꯗ ꯑꯣꯏꯅ ꯁꯥꯟꯅꯕꯤꯔꯣ ꯅꯨꯡꯗꯥꯡꯗꯤ ꯇꯣꯛꯄꯤꯔꯣ ꯒ ꯍꯥꯏꯕ ꯄꯨꯔꯥ ꯊꯥꯗꯠꯄꯤꯗꯕ ꯍꯥꯏꯇꯥꯔꯦ ꯃꯁꯤꯃꯛꯅ ꯑꯥꯔꯇꯤꯁ ꯃꯌꯥꯝ ꯑꯃ ꯍꯤꯡꯅꯅꯕꯒꯤ ꯑꯗꯨꯒꯨꯝꯕ ꯂꯝꯕꯤ ꯑꯃ ꯑꯣꯏꯕꯅꯤꯅ ꯍꯥꯏꯖꯕ ꯇꯥꯔꯦ ꯑꯗꯨꯒ ꯂꯤꯂꯥꯒ ꯐꯤल्मꯒ ꯀꯔꯤꯒꯨꯝꯕ ꯃꯁꯤꯒꯤ ꯈꯔ ꯁꯨꯝ ꯐꯤल्मꯒꯤꯁꯨ ꯑꯗꯨꯝ ꯇꯧꯕꯤꯔꯤꯕꯅꯤꯅ ꯃꯁꯤ ꯐꯪꯖꯅꯕ ꯀꯥꯟꯗ ꯀꯃꯥꯏꯅ ꯃꯦꯅꯦꯖ ꯇꯧꯒꯦ ꯍꯧꯖꯤꯛꯀꯥꯟꯁꯤ ꯊꯣꯏꯗꯣꯛꯅ ꯑꯩ ꯐꯤꯂꯝꯒꯤꯗꯤ ꯍꯣꯏ ꯑꯦꯁꯥꯏꯟꯃꯦꯟꯕꯨꯗꯤ ꯂꯥꯛꯆꯩ ꯑꯗꯣ ꯇꯁꯦꯡꯅ ꯑꯩ ꯐꯤꯂꯝꯒꯤꯗꯤ ꯍꯩꯇꯕ ꯍꯥꯏꯇꯥꯔꯦ ꯍꯩꯇꯕ ꯍꯥꯏꯗꯣꯏꯔꯥ ꯑꯩ ꯏꯁꯥꯅ ꯈꯤꯇꯪ ꯀꯩꯅꯣ ꯇꯧꯕ ꯋꯥꯠꯄꯅꯤꯅꯀꯣ ꯍꯣꯠꯅꯖꯔꯤ ꯇꯝꯖꯔꯤ ꯍꯥꯏꯕꯒꯤ ꯃꯑꯣꯡꯗ ꯑꯗꯨꯝ ꯈꯤꯇꯪ ꯑꯩꯉꯣꯟꯗ ꯍꯥꯏꯗꯤ ꯉꯝꯒꯗꯕ ꯑꯗꯨꯒ ꯁꯤꯒꯤ ꯂꯤꯂꯥꯒ ꯐꯤꯂꯝꯒ ꯐꯪꯖꯤꯟꯅꯔꯛꯄꯒꯤ ꯑꯩꯈꯣꯏꯒꯤ ꯑꯁꯣꯏꯕ ꯑꯩꯈꯣꯏꯒꯤꯗ ꯃꯊꯥ ꯁꯥꯕ ꯑꯗꯨꯝꯕ ꯃꯌꯥꯝꯁꯦ ꯑꯩꯅ ꯁꯨꯝ ꯑꯇꯣꯞꯄꯁꯤꯡꯒꯤ ꯎꯕꯅꯤꯅ ꯑꯩꯅꯁꯨ ꯃꯁꯤ ꯀꯌꯥ ꯐꯤꯂꯝꯒꯤ ꯁꯥꯏꯠꯁꯦ ꯁꯨꯝ ꯆꯠꯅꯤꯡꯗꯕ ꯍꯥꯏꯇꯥꯔꯦ ꯂꯤꯂꯥꯁꯤꯗ ꯑꯗꯨꯝ ꯀꯩꯅꯣ ꯇꯧꯅꯤꯡꯉꯤ ꯑꯁꯦꯡꯕꯗꯤ ꯉꯁꯥꯏꯒꯤ ꯐꯤल्मꯅꯦꯅ ꯇꯧꯈ꯭ꯔꯀꯥꯟꯗ ꯃꯗꯨꯒꯤ ꯁꯨꯇꯤꯡ ꯑꯗꯩ ꯀꯩꯀꯩ ꯂꯩꯀꯥꯟꯁꯤꯗ ꯂꯤꯂꯥ ꯇꯧꯃꯤꯟꯅꯔꯤꯕ ꯃꯌꯥꯝꯗꯨꯗꯤ ꯑꯄꯟꯕ ꯑꯌꯦꯠꯄꯗꯤ ꯑꯣꯏꯗꯣꯏꯅꯤꯗꯣ ꯃꯔꯨꯞꯀꯤ ꯑꯣꯏꯕ ꯊꯕꯛꯅꯤꯅ ꯍꯥꯏꯇꯥꯔꯦ ꯑꯁꯤꯒꯨꯝꯕꯁꯦ ꯂꯩꯔꯦ ꯑꯗꯨꯒ ꯑꯩꯈꯣꯏꯒꯤ ꯊꯦꯡꯅꯈꯤꯕ ꯑꯩꯈꯣꯏꯒꯤ ꯈꯨꯗꯣꯡꯆꯥꯗꯕ ꯍꯥꯏꯇꯥꯔꯦꯅꯦ ꯑꯊꯦꯡꯕꯗꯒ ꯂꯤꯂꯥꯒꯁꯤ ꯃꯌꯥꯝ ꯃꯊꯪ ꯁꯨꯝ ꯆꯠꯄꯗ ꯂꯤꯂꯥ ꯆꯪ ꯌꯥꯗꯕꯒꯤ ꯈꯣꯠꯇꯕꯒꯤ ꯊꯧꯗꯣꯛꯀꯥꯏꯁꯦ ꯊꯣꯛꯄ ꯌꯥꯎꯕ꯭ꯔꯥ ꯑꯩꯈꯣꯏꯒꯤ ꯃꯁꯤꯗ ꯚꯥꯕꯣꯛꯅꯒ ꯀꯔꯤ ꯍꯥꯏꯇꯥꯔꯦ ꯅꯨꯡꯁꯤꯗꯅꯗꯤ ꯈꯨꯕꯥꯛ ꯈꯨꯕꯤꯕꯗꯣꯏꯅꯤ ꯂꯤꯂꯥ ꯃꯐꯝ ꯌꯧꯔꯀꯥꯟꯗ ꯊꯦꯡꯈꯤ ꯀꯥꯟꯗꯗꯤ ꯈꯣꯟꯊꯤ ꯌꯥꯝ ꯆꯥꯏꯕ ꯁꯤꯒꯨꯝꯕꯁꯤ ꯊꯣꯛꯄꯒ ꯑꯗꯨꯝ ꯌꯥꯎꯕꯤꯕ꯭ꯔꯥ ꯍꯧꯖꯤꯛꯀꯥꯟꯁꯤ ꯀꯃꯥꯏꯅ ꯇꯧꯏ ꯌꯥꯝ ꯊꯦꯡꯅꯈ꯭ꯔꯦ ꯃꯁꯤꯗꯤ ꯑꯩꯅ ꯂꯤꯂꯥꯔꯣꯏ ꯑꯃ ꯑꯣꯏꯅ ꯑꯗꯨꯒꯤ ꯃꯇꯥꯡꯗ ꯊꯣꯛꯄ ꯀꯥꯟꯗꯨꯗ ꯃꯗꯨ ꯀꯔꯤ ꯍꯥꯏꯅꯤ ꯑꯩꯈꯣꯏ ꯇꯥꯕꯤꯔꯤꯕ ꯃꯌꯥꯝꯁꯤꯗꯀꯣ ꯃꯁꯤ ꯇꯧꯕꯤꯗꯅꯕ ꯍꯥꯏꯕꯒꯤ ꯀꯩ ꯋꯥꯍꯩ ꯑꯃꯅꯤꯗ ꯍꯥꯏꯕꯤꯌꯨ ꯃꯥꯅꯦ ꯃꯁꯤ ꯇꯁꯦꯡꯅ ꯍꯥꯏ ꯇꯥꯔꯗꯤ ꯑꯩꯈꯣꯏꯁꯦ ꯂꯤꯂꯥꯁꯤ ꯌꯥꯔꯤꯉꯩ ꯑꯩꯈꯣꯏ ꯏꯟ ꯇꯥꯏꯝꯗ ꯍꯧꯖꯅꯤꯡꯉꯦꯕ ꯍꯥꯏꯗꯤ ꯏꯟ ꯇꯥꯏꯝ ꯑꯩꯈꯣꯏꯅ ꯑꯇꯣꯞꯄ ꯂꯤꯂꯥ ꯐꯥꯔꯁ ꯁꯣ ꯅꯠꯇ꯭ꯔꯒ ꯁꯦꯀꯦꯟ ꯁꯣ ꯆꯠꯄ ꯃꯇꯝꯗ ꯐꯥꯔꯁ ꯁꯣ ꯁꯤꯃꯗꯤ ꯀꯝꯄꯜꯁꯔꯤ ꯑꯗꯨꯝ ꯊꯦꯡꯊꯔꯗꯣꯏꯅꯤ ꯁꯦꯀꯦꯟ ꯁꯣꯁꯤꯅ ꯀꯝꯄꯜꯁꯔꯤ ꯑꯗꯨꯝ ꯃꯥꯒꯤꯗꯤ ꯃꯇꯝ ꯆꯞ ꯆꯥꯕꯤ ꯑꯣꯏꯌꯦꯕ ꯃꯥꯅ ꯉꯥꯏ ꯂꯩꯔꯝꯃꯗꯣꯏꯅꯦꯕ ꯑꯗꯨꯅ ꯈꯤꯇꯪ ꯃꯥꯒꯤꯗꯤ ꯊꯦꯡꯉꯁꯨ ꯀꯩꯁꯨ ꯀꯥꯏꯗꯦꯕ ꯍꯥꯏꯗꯤ 6-7 ꯑꯗꯨꯋꯥꯏꯗ ꯍꯧꯕ ꯌꯥꯏꯑꯕ ꯑꯗꯨꯗꯤ ꯊꯦꯡꯊꯔꯒ ꯁꯣꯝꯗ 9ꯗ ꯍꯧꯒꯗꯕꯗꯨꯅ ꯄꯨꯡ 11 ꯖꯔꯅꯤꯒꯤ ꯀꯥꯏꯊꯣꯛꯈ꯭ꯔꯒ ꯑꯗꯨꯝꯕꯁꯤꯗ ꯌꯧꯁꯤꯟꯕꯗ ꯑꯗꯨꯝꯕꯒꯤ ꯄ꯭ꯔꯣꯕ꯭ꯂꯦꯝ ꯈꯔꯗꯤ ꯑꯗꯨꯝ ꯊꯦꯡꯅꯩꯑꯕ ꯑꯩꯈꯣꯏꯅ ꯁꯣꯝꯗ ꯄꯨꯡ 2ꯗ ꯍꯧꯒꯗꯕꯗꯣ ꯗꯥꯏꯔꯦꯛ ꯍꯧꯒꯦ ꯍꯥꯏꯕꯁꯤ ꯚꯥꯕꯣꯛ ꯊꯣꯛꯂꯛꯇꯕ ꯑꯗꯨꯒꯨꯝꯕꯅ ꯃꯔꯝ ꯑꯣꯏꯔꯒ ꯑꯩꯈꯣꯏ ꯍꯧꯕ ꯉꯝꯗꯦꯕ ꯑꯗꯨꯒꯤ ꯄ꯭ꯔꯣꯕ꯭ꯂꯦꯝꯗꯨ ꯌꯥꯝ ꯊꯦꯡꯅꯩ ꯑꯗꯨꯒ ꯁ꯭ꯇꯦꯠ ꯀꯂꯥ ꯑꯦꯀꯥꯗꯃꯤꯒꯤ ꯄꯥꯡꯊꯣꯛꯀꯗꯕ ꯂꯤꯂꯥꯁꯤ ꯇꯥꯡ ꯀꯌꯥꯗ ꯇꯥꯕꯤꯒꯦ ꯇꯥꯡꯁꯦ ꯆꯞ ꯆꯥꯕꯤꯗꯤ ꯑꯩꯈꯣꯏꯁꯦ ꯗꯦꯠ 28ꯗꯗꯤ ꯁ꯭ꯇꯦꯠ ꯀꯂꯥ ꯑꯦꯀꯥꯗꯃꯤꯁꯦ ꯍꯧꯕꯅꯤ ꯑꯗꯨꯒ ꯐꯤꯛꯁꯁꯦ ꯑꯩ ꯇꯁꯦꯡꯅꯃꯛꯇꯤ ꯗꯦꯠ 6-7 ꯁ꯭ꯋꯥꯏꯁꯦ ꯇꯥꯒꯗꯧ ꯃꯥꯜꯂꯦ ꯗ꯭ꯔꯣ ꯇꯧꯔꯅꯤ ꯑꯗꯨꯒ ꯃꯁꯤꯗ ꯎꯠꯄꯤꯒꯗꯧꯔꯤꯕ ꯂꯤꯂꯥꯁꯤꯅ ꯇꯝꯗ ꯆꯠꯂꯨ ꯍꯥꯏꯔꯤꯕ ꯂꯤꯂꯥꯁꯤꯅꯤ ꯑꯗꯨꯅ ꯇꯝꯗ ꯆꯠꯂꯨ ꯍꯥꯏꯔꯤꯕ ꯑꯣꯖꯥ ꯗꯤꯅꯦꯁ ꯇꯣꯡꯕ꯭ꯔꯝꯒꯤ ꯂꯤꯂꯥꯁꯤ ꯗꯥꯏꯃꯟ ꯔꯦꯗꯤꯑꯣ ꯇꯥꯕꯤꯔꯤꯕꯁꯤꯡꯗ ꯑꯩꯈꯣꯏꯒꯤ ꯁ꯭ꯇꯦꯠ ꯀꯂꯥ ꯑꯦꯀꯥꯗꯃꯤꯒꯤ ꯅꯨꯃꯤꯠꯁꯤꯗ ꯌꯦꯡꯕ ꯐꯪꯍꯧꯗ꯭ꯔꯒꯁꯨ ꯏꯚꯟꯀꯣ ꯑꯩꯈꯣꯏꯒꯤ ꯃꯇꯝ ꯌꯥꯎꯁꯪ ꯀꯨꯝꯍꯩꯗ ꯑꯗꯒꯤ ꯋꯥꯏꯕꯤꯅꯅꯕ ꯍꯥꯏꯇꯥꯔꯦ ꯌꯦꯡꯕꯤꯅꯕ ꯑꯩꯈꯣꯏꯒꯤ ꯇꯥꯕꯤꯔꯤꯕꯁꯤꯡꯗ ꯍꯥꯏꯐꯦꯠ ꯃꯦꯁꯦꯖ ꯑꯝꯇ ꯄꯤꯕꯤꯌꯨ ꯑꯩꯈꯣꯏꯒꯤ ꯌꯦꯡꯕꯤꯌꯨ ꯍꯥꯏꯗꯅ ꯕꯥꯔꯇꯣꯟ ꯑꯝꯇ ꯇꯧꯕꯤꯌꯨ ꯑꯩꯈꯣꯏꯒꯤ ꯌꯥꯝꯅ ꯆꯥꯎꯕ ꯑꯩꯈꯣꯏ ꯗꯥꯏꯃꯟ ꯔꯦꯗꯤꯑꯣꯕꯨ ꯇꯥꯕꯤꯔꯤꯕ ꯏꯆꯤꯜ ꯏꯅꯥꯎ ꯍꯥꯏꯕ ꯇꯥꯔꯦ ꯑꯩꯈꯣꯏꯒꯤ ꯑꯣꯖꯥ ꯗꯦꯅꯦꯁ ꯇꯣꯡꯕ꯭ꯔꯝꯅ ꯏꯕ ꯇꯝꯗ ꯆꯠꯂꯣ ꯑꯃꯗꯤ ꯑꯩꯈꯣꯏꯒꯤ ꯄꯤꯖꯥ 3 ꯁꯤ ꯑꯩꯈꯣꯏ ꯌꯥꯎꯁꯪꯒꯤ ꯑꯣꯏꯅ ꯄꯨꯊꯣꯛꯀꯗꯕ ꯂꯤꯂꯥ ꯑꯅꯤꯅꯤ ꯑꯁꯤ ꯄꯨꯊꯣꯛꯄꯁꯤꯗ ꯃꯌꯥꯝꯅ ꯅꯨꯡꯁꯤꯕꯤꯔꯒꯗꯤ ꯅꯣꯡꯏꯟ ꯁꯨꯃꯥꯡ ꯂꯤꯂꯥ ꯑꯥꯔꯇꯤꯁ ꯑꯦꯁꯣꯁꯤꯌꯦꯁꯟ ꯍꯥꯏꯅ ꯑꯩꯈꯣꯏ ꯄꯦꯂꯦꯁ ꯀꯝꯄꯥꯎꯟ ꯑꯩꯈꯣꯏꯒꯤ ꯑꯦꯗꯚꯥꯟꯁ ꯍꯣꯁꯄꯤꯇꯥꯜꯒꯤ ꯑꯣꯄꯣꯖꯤꯠꯇ ꯂꯩꯕꯅꯤ ꯑꯗꯨꯗ ꯑꯩꯈꯣꯏ ꯂꯤꯂꯥ ꯑꯣꯔꯗꯔ ꯑꯗꯨꯝ ꯂꯧꯖꯩ ꯑꯗꯨꯗ ꯑꯩꯈꯣꯏ ꯇꯁꯦꯡꯅ ꯃꯁꯤꯒꯤ ꯂꯤꯂꯥꯁꯤ ꯁꯣꯁꯤꯌꯦꯜ ꯏꯁꯨꯁꯨ ꯑꯣꯏꯕ ꯇꯝꯗ ꯆꯠꯂꯣ ꯍꯥꯏꯕꯁꯦ ꯃꯁꯤ ꯌꯥꯝ ꯌꯦꯡꯍꯟꯖꯅꯤꯡꯉꯤ ꯑꯗꯨ ꯃꯌꯥꯝꯅ ꯀꯧꯕꯤꯔꯛꯅꯕꯅ ꯏꯀꯣꯛꯅ ꯈꯨꯔꯨꯝꯖꯔꯤ ꯌꯥꯝ ꯊꯥꯒꯠꯆꯔꯤ ꯌꯥꯝ ꯐꯖꯕ ꯋꯥꯐꯝꯅꯤ ꯑꯗꯨꯒ ꯍꯥꯏꯔꯤꯕ ꯂꯤꯂꯥ ꯗꯣꯜ ꯑꯁꯤꯒꯤ ꯐꯖꯔꯕ ꯂꯤꯂꯥ ꯑꯅꯤꯈꯛ ꯍꯟꯗꯛꯀꯤ ꯇꯝꯗ ꯆꯠꯂꯨ ꯑꯃꯗꯤ ꯑꯩꯈꯣꯏꯒꯤ ꯄꯤꯖꯥ 3 ꯍꯥꯏꯗꯅ ꯄꯤꯖꯥ 2 ꯏꯁꯥꯅ ꯑꯃꯨꯛ ꯀꯨꯝꯕꯤꯈꯤꯕꯅꯤꯀꯣ ꯑꯗꯨꯒ ꯂꯤꯂꯥ ꯗꯣꯜꯗꯤ ꯑꯃꯗ ꯑꯣꯏꯈ꯭ꯔꯒꯁꯨ ꯑꯗꯨꯒ 3 ꯁꯨꯃꯥꯏꯅ ꯑꯃꯨꯛ ꯀꯨꯝꯒꯗꯧꯔꯦ ꯑꯗꯨꯒ ꯂꯤꯂꯥꯁꯤꯒꯤ 3 ꯇꯝꯕ ꯃꯁꯤ ꯈꯔ ꯍꯧꯕꯤꯔꯕ꯭ꯔꯥ ꯀꯃꯥꯏꯅ ꯇꯧꯋꯤ ꯃꯁꯤꯒꯤ ꯑꯦꯗꯚꯔꯇꯤꯁꯃꯦꯟ ꯈꯔꯗꯤ ꯑꯩꯈꯣꯏꯁꯨ ꯎꯖꯔꯦ ꯍꯥꯏꯖꯔꯤꯕꯀꯣ ꯇꯥꯃꯣ ꯃꯁꯤ ꯆꯞ ꯆꯥꯕꯤꯗꯤ ꯑꯦꯗꯚꯔꯇꯤꯁꯃꯦꯟ ꯇꯧꯕ ꯑꯩꯈꯣꯏꯒꯤ ꯆꯞ ꯆꯥꯕꯤ ꯑꯩꯈꯣꯏ ꯁ꯭ꯀ꯭ꯔꯤꯞꯁꯦ ꯑꯣꯖꯥ ꯗꯦꯅꯤꯁꯅ ꯍꯧꯖꯤꯛ ꯐꯖꯅ ꯑꯩꯈꯣꯏ ꯀꯩꯅꯣ ꯇꯧꯔꯦ ꯁꯦꯝꯗꯣꯛ ꯁꯦꯝꯖꯤꯟ ꯆꯞ ꯆꯥꯅ ꯑꯩꯈꯣꯏ ꯄ꯭ꯔꯦꯛꯇꯤꯁꯃꯛꯇꯤ ꯍꯧꯗ꯭ꯔꯤ ꯑꯗꯨ ꯊꯤꯝꯐꯧꯗꯤ ꯍꯥꯏꯐꯦꯠ ꯑꯩꯈꯣꯏ ꯑꯗꯨꯝ ꯀꯩꯅꯣ ꯇꯧꯕꯗꯤ ꯍꯧꯔꯦ ꯑꯗꯨꯒ ꯃꯁꯤꯒꯤ ꯄꯤꯖꯥ 2ꯗ ꯂꯧꯈꯤꯕꯒꯤ ꯃꯁꯤꯒꯤ ꯔꯣꯜꯁꯃꯛ ꯑꯗꯨꯒꯤ ꯀꯟꯇꯤꯅ꯭ꯌꯨ ꯏꯁꯥꯅ ꯑꯗꯨꯝ ꯀꯨꯝꯕꯤꯒꯗꯧꯔꯤꯕ꯭ꯔꯥ ꯑꯇꯣꯞꯄ ꯔꯣꯜ ꯑꯃ ꯀꯨꯝꯗꯧꯔꯤꯕ꯭ꯔꯥ ꯏꯁꯥꯅ ꯇꯥꯃꯣꯁꯦ ꯍꯧꯖꯤꯛꯀꯤ ꯑꯩꯅ ꯀꯨꯝꯖꯈꯤꯕ DC ꯃꯉꯥꯜꯒꯤ ꯔꯣꯜꯁꯦ ꯃꯁꯤ ꯑꯗꯨꯝ ꯑꯣꯖꯥ ꯗꯦꯅꯤꯁꯅ ꯑꯩꯉꯣꯟꯗ ꯑꯗꯨꯝ ꯄꯤꯕꯤꯔꯦ ꯑꯣꯀꯦ ꯍꯧꯖꯤꯛꯀꯤ ꯄꯤꯖꯥ 3 ꯏꯁꯥꯅ ꯑꯗꯨꯝ ꯀꯨꯝꯒꯅꯤ ꯍꯥꯏꯕ ꯃꯁꯤꯃ ꯑꯩꯈꯣꯏ ꯇꯥꯕꯤꯔꯤꯕꯁꯤꯡ ꯑꯗꯨꯒ ꯌꯨꯇ꯭ꯌꯨꯕꯀꯤ ꯈꯨꯠꯊꯥꯡꯗ ꯌꯦꯡꯕꯤꯔꯤꯕꯁꯤꯡꯅꯁꯨ ꯌꯥꯝꯅ ꯅꯨꯡꯉꯥꯏꯕ ꯋꯥꯐꯝꯅꯤ ꯃꯁꯤꯃ ꯈꯪꯕꯁꯤ ꯉꯁꯥꯏꯒꯤ ꯀꯟꯇꯤꯅ꯭ꯌꯨꯇꯤ ꯑꯣꯏꯅ ꯀꯨꯝꯒꯗꯧꯔꯤꯅꯤꯅ ꯄꯥꯝꯖꯈꯤꯕꯁꯤꯡꯅ ꯊꯋꯥꯏ ꯌꯥꯎꯅ ꯃꯁꯤꯗ ꯌꯦꯡꯂꯛꯅꯕꯒꯤ ꯍꯥꯏꯇꯥꯔꯦ ꯃꯁꯤꯃꯁꯨ ꯌꯥꯝ ꯅꯨꯡꯉꯥꯏꯕ ꯑꯗꯨꯒ ꯉꯁꯤꯒꯤ ꯊꯧꯔꯝ ꯑꯁꯤꯗ ꯐꯦꯁꯇꯤꯚꯦꯜ ꯑꯃ ꯄꯥꯡꯊꯣꯛꯄ ꯗꯥꯏꯃꯟ ꯑꯁꯤꯒꯨꯝꯕ ꯑꯃ ꯄꯥꯡꯊꯣꯛꯄꯁꯤꯗ ꯗꯥꯏꯃꯟꯒꯤ ꯃꯐꯝꯁꯤꯗ ꯂꯥꯛꯄꯤꯕ ꯁ꯭ꯇꯨꯗꯤꯑꯣꯗ ꯂꯦꯡꯁꯤꯟꯕꯤꯔꯛꯄ ꯗꯥꯏꯃꯟ ꯔꯦꯗꯤꯑꯣꯒꯤ ꯃꯥꯏꯀꯩꯗꯒꯤ ꯍꯟꯅ ꯊꯥꯒꯠꯆꯔꯤ ꯗꯦꯕꯕꯨ ꯑꯗꯨꯒ ꯑꯩꯈꯣꯏꯒꯤ ꯃꯇꯥꯡ ꯆꯥꯕ ꯃꯇꯝꯗ ꯑꯩꯈꯣꯏꯒꯤ ꯄꯨꯟꯁꯤ ꯋꯥꯔꯤ ꯍꯥꯏꯇꯥꯔꯦ ꯃꯇꯧ ꯀꯔꯝꯅ ꯂꯤꯂꯥ ꯌꯧꯔꯛꯏ ꯑꯗꯒꯤ ꯃꯇꯧꯀꯔꯝꯅ ꯀꯃꯥꯏꯅ ꯇꯧꯕ ꯍꯥꯏꯕꯒꯤ ꯑꯩꯈꯣꯏꯅ ꯍꯥꯏꯖꯔꯛꯄꯗꯨꯁꯨ ꯁꯣꯏꯗꯅ ꯌꯥꯕꯤꯌꯨ ꯅꯣꯡꯃ ꯑꯩꯈꯣꯏ ꯏꯟꯇꯔꯚ꯭ꯌꯨ ꯑꯃ ꯑꯩꯈꯣꯏ ꯄꯨꯟꯅ ꯍꯥꯏꯇꯥꯔꯦ ꯉꯁꯤꯒꯤꯗꯤ ꯑꯩꯈꯣꯏꯅ ꯁꯨꯃꯥꯏꯅ ꯇꯥꯟꯖꯥ ꯑꯃꯈꯛ ꯂꯧꯖꯕꯅꯤꯅ ꯍꯥꯏꯅꯤꯡꯉꯥꯏ ꯂꯩꯇꯅ ꯊꯥꯒꯠꯆꯔꯤ ꯑꯩꯈꯣꯏꯒꯤ ꯗꯥꯏꯃꯟ ꯔꯦꯗꯤꯑꯣꯗ ꯂꯥꯛꯄꯤꯕ ꯑꯁꯤꯒꯤꯗꯃꯛ ꯍꯧꯖꯤꯛ ꯂꯤꯂꯥꯁꯨ ꯁꯥꯟꯅꯒꯗꯕꯒꯤ ꯉꯥꯏ ꯂꯩꯔꯦ ꯍꯥꯏꯖꯔꯤꯕ ꯊꯥꯒꯠꯆꯔꯤ ꯗꯦꯕꯕꯨ ꯊꯦꯡꯛ ꯌꯨ